ꯑꯁꯂꯥꯃꯨ ꯑꯂꯥꯏꯀꯨꯝ꯫ ꯂꯥꯏꯚ ꯉꯥꯏꯍꯥꯛꯇꯪ ꯊꯣꯛꯆꯔꯛꯄꯅꯦ, ꯑꯗꯣ ꯈꯖꯤꯛꯇꯪꯕꯨꯗꯤ ꯇꯞꯈꯔꯦ꯫ ꯊꯕꯛ ꯃꯆꯥ ꯑꯃ ꯂꯩꯗꯅ ꯄꯥꯎꯁꯤ ꯄꯨꯔꯛꯄꯗ ꯈꯖꯤꯛꯇꯪ ꯇꯞꯈ꯭ꯔꯦ, ꯃꯌꯥꯝ ꯋꯥꯔꯧꯕꯤꯕ ꯌꯥꯗꯦ꯫ ꯄꯥꯎꯁꯤꯗ ꯍꯧꯖꯤꯛꯇ ꯃꯈꯣꯏꯅ ꯍꯥꯏꯔꯤꯁꯤ ꯄ꯭ꯔꯦꯁ ꯇꯤꯚꯤꯒꯤ ꯑꯞꯗꯦꯠ ꯈꯔ ꯑꯃꯁꯨ ꯂꯩ꯫ ꯀꯅꯥ ꯀꯅꯥꯅꯣ ꯖꯣꯏꯟ ꯑꯣꯏꯔꯛꯏꯁꯦ ꯂꯥꯏꯚꯁꯤꯗ ꯌꯦꯡꯕꯤꯔꯤꯕ ꯃꯤꯑꯣꯏ ꯄꯨꯝꯅꯃꯛ ꯃꯩꯇꯩ ꯄꯥꯉꯜꯒꯤ ꯇꯔꯞꯇꯒꯤ ꯁꯂꯥꯝ ꯑꯃꯁꯨꯡ ꯗꯨꯋꯥꯅꯤ꯫ ꯋꯥꯔꯜ ꯀꯞ ꯂꯣꯏꯈ꯭ꯔꯦ, ꯏꯆꯤꯟ ꯏꯅꯥꯎ ꯃꯌꯥꯝ꯫ ꯋꯥꯔꯜ ꯀꯞ ꯂꯣꯏꯈꯤꯕꯅ ꯃꯔꯝ ꯑꯣꯏꯔꯒ ꯉꯁꯤꯗꯒꯤ ꯄꯥꯎꯁꯤ ꯔꯦꯒꯨꯂꯔ ꯑꯗꯨꯝ ꯂꯥꯛꯄ ꯍꯧꯔꯅꯤ ꯁꯣꯏꯗꯃꯛꯀꯤ꯫ ꯃꯤꯗꯜ ꯏꯁꯀꯤ ꯑꯣꯏꯒꯦꯔꯥ, ꯃꯗꯨꯗꯩꯗꯤ ꯏꯟꯗꯤꯌꯥꯒꯤ ꯑꯣꯏꯒꯦꯔꯥ, ꯏꯟꯗꯤꯌꯥꯗ ꯇꯧꯔꯤꯁꯤꯅꯕꯨ ꯌꯥꯝꯅ ꯁꯥꯊꯤꯅ ꯍꯦꯟꯖꯜꯕꯒꯤ ꯋꯥꯅꯤꯀꯣ, ꯑꯩꯈꯣꯏꯒꯤ ꯏꯟꯗꯤꯌꯥ ꯃꯅꯨꯡꯗ ꯇꯧꯔꯤꯁꯦ꯫ ꯏꯟꯗꯤꯌꯥꯟ NDTVꯗ ꯍꯧꯖꯤꯛ ꯍꯥꯏꯔꯛꯏꯁꯤ ꯌꯥꯝꯅ ꯁꯥꯊꯤꯅ ꯃꯤꯆꯝ ꯃꯈꯩꯁꯤꯒꯤ ꯃꯊꯛꯇ ꯐꯨꯕꯤ ꯌꯩꯕꯤꯕ ꯍꯥꯏꯕ ꯇꯥꯔꯦꯀꯣ꯫ ꯐꯨꯕꯤ ꯌꯩꯕꯤꯗꯅ ꯍꯧꯖꯤꯛꯀꯤ ꯁꯦꯟꯇ꯭ꯔꯦꯜ ꯐꯣꯔꯁꯀꯤ ꯇꯔꯞꯇꯒꯤ ꯑꯣꯏꯒꯦꯔꯥ, ꯑꯗꯩꯗꯤ ꯗꯤꯜꯂꯤ ꯄꯨꯂꯤꯁꯀꯤ ꯇꯔꯞꯇ ꯑꯣꯏꯒꯦꯔꯥ, ꯌꯥꯝꯅ ꯁꯥꯊꯤꯅ ꯍꯥꯏꯕꯗꯨꯕꯨ, four Indian killed, one after ship on ocean port Ukraine, ꯁꯤꯅꯕꯨ ꯌꯨꯀ꯭ꯔꯦꯟꯒꯤꯅꯤꯀꯣ꯫ ꯏꯟꯗꯤꯌꯥꯟꯒꯤ ꯃꯤꯑꯣꯏ ꯃꯔꯤ ꯑꯃ ꯁꯤꯕ, ꯑꯗꯩꯗꯤ ꯃꯤꯑꯣꯏ ꯑꯃꯅꯕꯨ ꯁꯣꯛꯄ, ꯑꯁꯤꯁꯨ ꯑꯣꯗꯤꯁꯥ ꯄꯣꯔꯠꯇ, ꯌꯨꯀ꯭ꯔꯦꯟꯗ, ꯑꯣꯗꯤꯁꯥ ꯍꯥꯏꯔꯤꯕ ꯄꯣꯔꯠꯁꯤꯗ ꯁꯤꯞꯀꯤ ꯃꯊꯛꯇ ꯑꯦꯇꯦꯛ ꯑꯣꯏꯔꯒ, ꯁꯤꯁꯨ ꯏꯟꯗꯤꯌꯥꯒꯤ ꯌꯥꯝꯅ ꯕ꯭ꯔꯦꯀꯤꯡ ꯑꯣꯏꯔꯕ ꯑꯞꯗꯦꯠꯅꯤ꯫ ꯀꯩꯅꯣꯝꯗ ꯂꯩꯔꯝꯂꯦ꯫ ꯑꯩꯈꯣꯏꯒꯤ NDTVꯗ, NDTVꯁꯤ ꯑꯗꯨꯝ ꯌꯦꯡꯉꯤꯀꯣ ꯑꯩꯅ, ꯑꯁꯤꯗ ꯑꯗꯨꯝ ꯂꯩꯔꯝꯃꯦ꯫ ꯁꯤꯗ ꯑꯍꯥꯟꯕꯗ ꯍꯥꯏꯔꯤꯁꯤꯅꯕꯨ ꯖꯍꯥꯖ ꯃꯊꯛꯇꯅꯤ ꯃꯁꯤ, four Indian killed, one critical after attack ship ꯍꯥꯏꯔꯤꯀꯣ꯫ ꯖꯍꯥꯖꯁꯦ ꯄꯨꯔꯥ ꯃꯩ ꯊꯥꯔꯦ ꯌꯨꯀ꯭ꯔꯦꯟꯗ, 19 ꯖꯨꯂꯥꯏꯒꯤ ꯄꯥꯎꯅꯤ꯫ ꯁꯤ ꯂꯤꯗ ꯇꯧꯕ ꯄꯥꯎ ꯑꯣꯏ ꯃꯥꯜꯂꯦ ꯑꯩ ꯋꯥꯈꯜꯗ꯫ ꯑꯗꯩꯗꯤ ꯍꯧꯖꯤꯛ, ꯍꯦꯂꯣ ꯑꯦꯕ꯭ꯔꯤꯀꯥꯔ, ꯋꯥꯂꯦꯀꯨꯝ ꯑꯁꯂꯥꯝ, ꯏꯔꯥꯟꯒꯤ ꯄꯥꯎ ꯄꯥꯔꯛꯑꯣ ꯚꯥꯏ꯫ ꯏꯔꯥꯟꯒꯤꯁꯨ ꯑꯗꯨꯝ ꯇꯂꯞ ꯇꯂꯞ ꯂꯥꯛꯀꯦ, ꯀꯔꯤꯒꯤꯗꯤ ꯈꯤꯇꯪ ꯁꯥꯡꯅ 7ꯀ ꯃꯤꯅꯤꯠ 15ꯗꯨ ꯐꯥꯎꯕ ꯂꯥꯏꯚꯁꯤ ꯇꯧꯕ ꯌꯥꯕ꯭ꯔꯥ ꯌꯦꯡꯁꯤꯀꯣ꯫ ꯏꯔꯥꯟꯒꯤꯁꯨ ꯑꯞꯗꯦꯠ ꯂꯩ, ꯏꯔꯥꯟꯒꯤꯁꯨ ꯑꯞꯗꯦꯠ ꯂꯩ꯫ ꯃꯗꯨꯒ ꯍꯧꯖꯤꯛ ꯏꯟꯗꯤꯌꯥꯗ ꯑꯩꯈꯣꯏꯒꯤ ꯍꯧꯖꯤꯛ ꯑꯣꯏꯔꯤꯁꯤ ꯌꯥꯝꯅ ꯁꯥꯊꯤꯔꯦ꯫ ꯍꯧꯖꯤꯛꯀꯤ ꯃꯈꯣꯏꯒꯤ ꯖꯟꯇꯔ ꯃꯟꯇꯔ ꯗꯤꯜꯂꯤꯗ ꯇꯧꯔꯤꯁꯦ, ꯇꯧꯔꯤ ꯄꯨꯝꯅꯃꯛꯁꯤ ꯑꯩꯈꯣꯏꯒꯤ ꯏꯔꯥꯜꯅꯤ ꯍꯥꯏꯕ ꯇꯥꯔꯦ꯫ ꯑꯩꯈꯣꯏꯅ ꯄꯤꯖꯜꯂꯨꯕ ꯚꯣꯠ ꯃꯇꯝꯗꯨꯗ ꯑꯗꯨꯒꯤ ꯏꯔꯥꯜꯅꯤ꯫ ꯑꯗꯨ ꯃꯈꯩꯗꯨꯒꯤ ꯔꯤꯖꯜꯅꯦꯕ꯫ ꯃꯇꯝꯗ, ꯏꯂꯦꯛꯁꯟ ꯃꯇꯝꯗ ꯚꯣꯠ ꯄꯤꯈꯤꯕ, ꯏꯂꯦꯛꯁꯟ ꯃꯇꯝꯗ ꯁꯄꯣꯔꯠ ꯇꯧꯈꯤꯕ ꯑꯗꯨꯒꯤ ꯔꯤꯖꯜꯅꯤ꯫ ꯖꯣ ꯚꯤ ꯍꯣ, ꯐꯤꯕꯝ ꯑꯃꯗꯤ ꯆꯥꯗꯦ꯫ ꯏꯟꯗꯤꯌꯥꯒꯤꯁꯦ ꯌꯥꯝꯅ ꯁꯥꯊꯤꯕ ꯐꯤꯕꯝꯅꯤ ꯍꯧꯖꯤꯛꯇ ꯑꯣꯏꯔꯤꯁꯦ꯫ ꯍꯧꯖꯤꯛꯇ ꯁꯤꯗ ꯏꯔꯥꯟꯒꯤ ꯇꯔꯞꯇꯒꯤ ꯍꯥꯏꯔꯤꯁꯤꯅꯕꯨ, ꯏꯔꯥꯟꯒꯤ ꯇꯔꯞꯇꯒꯤ ꯑꯃꯨꯛꯀ ꯕꯦꯍꯔꯦꯟ ꯑꯃꯁꯨꯡ ꯀꯨꯋꯦꯠꯇ ꯏꯔꯥꯟꯒꯤ ꯇꯔꯞꯇꯒꯤ ꯍꯧꯖꯤꯛ ꯋꯥꯏꯒꯤ ꯄꯥꯎꯅꯤꯀꯣ, ꯏꯔꯥꯟꯒꯤ IRGCꯒꯤ ꯇꯔꯞꯇꯒꯤ ꯕꯦꯍꯔꯦꯟ ꯑꯃꯁꯨꯡ ꯀꯨꯋꯦꯠꯇ ꯏꯔꯥꯟꯒꯤ ꯃꯊꯛꯇ ꯂꯥꯟ ꯇꯧꯔꯛꯄꯒꯤ ꯃꯇꯨꯡꯗ ꯑꯃꯨꯛꯀ ꯕꯦꯍꯔꯦꯟꯒꯤ ꯑꯜ ꯁꯈꯤꯔ ꯑꯦꯌꯥꯔ ꯕꯦꯁ ꯑꯁꯤꯗ ꯑꯃꯦꯔꯤꯀꯥꯒꯤ ꯂꯩꯔꯤꯕ ꯄꯣꯠ ꯆꯩ ꯃꯈꯩ, ꯃꯥꯗ꯭ꯔꯩꯗꯤ ꯃꯈꯣꯏꯒꯤ ꯍꯦꯡꯒꯥꯔ, ꯃꯥꯗ꯭ꯔꯩꯗꯤ ꯔꯤꯄꯤꯌꯥꯔ ꯃꯦꯟꯇꯦꯅꯦꯟꯁ ꯑꯁꯤꯅꯆꯤꯡꯕ ꯃꯈꯩꯒꯤ ꯃꯊꯛꯇ ꯏꯔꯥꯟꯒꯤ ꯇꯔꯞꯇꯒꯤ ꯁ꯭ꯇ꯭ꯔꯥꯏꯛ ꯇꯧꯈꯤ ꯕꯦꯍꯔꯦꯟꯗ, ꯑꯜ ꯁꯈꯤꯔ ꯑꯦꯌꯥꯔ ꯕꯦꯁꯁꯤꯗ꯫ ꯑꯗꯨꯒ ꯍꯧꯖꯤꯛꯇ ꯂꯣꯏꯅꯃꯛꯇ ꯍꯦꯟꯅ ꯏꯝꯄꯣꯔꯇꯦꯟ ꯑꯣꯏꯅ ꯊꯣꯛꯂꯛꯏꯁꯤ ꯀꯔꯤ ꯄꯣꯠꯅꯣ ꯍꯥꯏꯕꯗ, ꯌꯥꯝꯅ ꯁꯥꯊꯤꯅ ꯑꯁꯤꯗꯁꯨ ꯃꯈꯣꯏꯒꯤ ꯂꯥꯟꯃꯤ ꯇꯨꯟꯃꯤ ꯍꯧꯖꯤꯛ ꯐꯥꯎꯕꯗꯤ ꯇ꯭ꯋꯤꯇꯔꯗꯕꯨꯗꯤ ꯄꯥꯎꯁꯤ ꯃꯌꯥꯝ ꯑꯃ ꯊꯣꯛꯂꯛꯂꯦꯀꯣ, ꯑꯃꯦꯔꯤꯀꯥꯒꯤ ꯂꯥꯟꯃꯤꯒꯤ ꯃꯊꯛꯇ ꯀꯩꯅꯣꯝ ꯇꯧꯕ ꯑꯃ ꯇꯧꯕ ꯍꯥꯏꯅ꯫ ꯑꯗꯨꯒ ꯍꯧꯖꯤꯛ ꯐꯥꯎꯗꯤ ꯑꯦꯛꯁꯇꯗꯤ ꯂꯥꯛꯇ꯭ꯔꯤ꯫ ꯌꯥꯝ ꯁꯥꯊꯤꯅ ꯁꯤꯕ ꯈꯣꯠꯄꯒꯤ ꯄꯥꯎ ꯑꯃꯁꯨ ꯂꯥꯛꯏ ꯑꯃꯦꯔꯤꯀꯥꯒꯤ ꯐꯣꯔꯁꯀꯤꯅꯦ, ꯑꯃꯦꯔꯤꯀꯥꯟ ꯐꯣꯔꯁꯀꯤ꯫ ꯑꯗꯣ ꯍꯧꯖꯤꯛ ꯐꯥꯎꯗꯤ ꯄ꯭ꯔꯦꯁ ꯇꯤꯚꯤꯗꯕꯨꯗꯤ ꯐꯣꯡꯗꯣꯔꯛꯇ꯭ꯔꯤ꯫ ꯑꯁꯤꯗ ꯍꯧꯖꯤꯛꯀꯤ ꯍꯧꯖꯤꯛꯇ ꯏꯔꯥꯟꯒꯤ ꯇꯔꯞꯇꯒꯤ ꯃꯤꯅꯤꯠ ꯀꯌꯥꯒꯤ ꯃꯃꯥꯡꯒꯤ ꯄꯥꯎꯅꯣ? ꯅꯥꯔꯃ ꯄꯨꯡ 3:30ꯗ ꯁꯥꯄꯤꯔꯛꯏꯕꯅꯤꯀꯣ, ꯀꯩꯅꯣꯝ ꯇꯧꯔꯛꯏꯕꯅꯤ, ꯐꯣꯡꯗꯣꯔꯛꯏꯕꯅꯤ ꯄ꯭ꯔꯦꯁ ꯇꯤꯚꯤꯗ꯫ ꯕꯦꯍꯔꯦꯟ ꯑꯃꯁꯨꯡ ꯀꯨꯋꯦꯠꯇ ꯏꯔꯥꯟꯒꯤ ꯇꯔꯞꯇꯒꯤ ꯃꯈꯣꯏꯒꯤ ꯕꯦꯁ ꯃꯈꯩꯗ ꯔꯦꯁꯄꯣꯟꯁ ꯄꯤꯈꯤꯕꯒꯤ ꯄꯥꯎꯅꯤ꯫ ꯃꯊꯪ ꯍꯥꯏꯕꯨ ꯁꯤꯗ ꯍꯧꯖꯤꯛ ꯂꯣꯏꯅꯃꯛ ꯍꯦꯟꯅ ꯏꯝꯄꯣꯔꯇꯦꯟꯁꯤ ꯌꯃꯟꯒꯤ ꯇꯔꯞꯇꯒꯤ ꯋꯥꯔꯅꯤꯡ ꯑꯃ ꯂꯥꯛꯈ꯭ꯔꯦ꯫ ꯉꯁꯥꯏ ꯄꯨꯡ 12ꯒ ꯃꯤꯅꯤꯠ 32ꯗ ꯉꯁꯤ 20 ꯖꯨꯂꯥꯏꯒꯤ꯫ ꯑꯁꯤꯁꯨ ꯌꯃꯟꯒꯤ ꯇꯔꯞꯇꯒꯤ ꯁ꯭ꯇꯦꯠꯃꯦꯟꯅꯤꯀꯣ꯫ ꯌꯃꯟꯒꯤ ꯍꯧꯖꯤꯛꯀꯤ ꯌꯥꯍꯌꯥ ꯁꯥꯔꯤ ꯍꯥꯏꯁꯦ, ꯃꯈꯣꯏꯒꯤ ꯕ꯭ꯔꯤꯒꯦꯗꯤꯌꯔ, ꯀꯔꯤ ꯍꯥꯏꯅꯤ, ꯕ꯭ꯔꯤꯒꯦꯗꯤꯌꯔ ꯖꯦꯅꯔꯦꯜ ꯍꯥꯏꯕ꯭ꯔꯥ, ꯑꯗꯨꯒꯤ ꯇꯔꯞꯇ ꯍꯧꯖꯤꯛ ꯍꯥꯏꯔꯤꯁꯤꯅꯕꯨ ꯔꯦꯗ ꯁꯤꯁꯦ, ꯔꯦꯗ ꯁꯤꯁꯤ ꯌꯃꯟꯒꯤ ꯇꯔꯞꯇꯒꯤ ꯕ꯭ꯂꯣꯛ ꯇꯧꯔꯅꯤ ꯁꯤꯅꯤ꯫ ꯔꯦꯗ ꯁꯤꯁꯤ ꯕ꯭ꯂꯣꯛ ꯇꯧꯁꯤꯟꯕꯒꯤ ꯋꯥꯅꯤ ꯃꯈꯣꯏꯅ ꯍꯧꯖꯤꯛ ꯁꯤꯗ ꯍꯥꯏꯔꯤꯁꯦ꯫ ꯑꯁꯤꯗ ꯑꯦꯒꯦꯟꯁ ꯃꯈꯣꯏꯅ ꯍꯥꯏꯔꯤꯁꯤꯅꯕꯨ ꯁꯥꯎꯗꯤ ꯑꯔꯕꯀꯤ ꯖꯍꯥꯖ ꯃꯈꯩ ꯔꯦꯗ ꯁꯤꯗ ꯆꯪꯍꯟꯗꯕ꯫ ꯑꯁꯤꯅꯤ ꯍꯧꯖꯤꯛꯇ ꯃꯈꯣꯏꯅ ꯍꯥꯏꯔꯤꯁꯦ, ꯔꯦꯗ ꯁꯤꯒꯤ꯫ ꯃꯈꯥ ꯇꯥꯕꯗꯤ ꯁꯤꯗ ꯏꯔꯥꯟꯒꯤ ꯇꯔꯞꯇꯒꯤ ꯑꯇꯩ ꯄꯥꯎꯁꯤ ꯍꯧꯖꯤꯛ ꯐꯥꯎ ꯂꯩꯇꯦ꯫ ꯑꯜ ꯖꯖꯤꯔꯥꯗ ꯀꯔꯤꯒꯨꯝꯕ ꯄꯥꯎ ꯂꯥꯛꯄ꯭ꯔꯥ? ꯂꯥꯟꯁꯤ ꯅꯍꯤ ꯅꯨꯡꯗꯥꯡ ꯌꯥꯝ ꯁꯥꯊꯤꯅ ꯇꯧꯕꯒꯤ ꯋꯥꯅꯤ꯫ ꯑꯩꯅ ꯍꯧꯖꯤꯛ ꯂꯧꯔꯥꯡꯗ ꯄꯤꯔꯝꯕ ꯄꯥꯎꯗꯣ, ꯑꯗꯨꯒꯤ ꯑꯞꯗꯦꯠ ꯉꯥꯛꯇꯅꯤ ꯍꯧꯖꯤꯛ ꯐꯥꯎ ꯂꯥꯛꯏꯁꯦ꯫ ꯑꯜ ꯖꯖꯤꯔꯥꯗ ꯑꯣꯏꯒꯦꯔꯥ, ꯑꯃꯗ ꯑꯣꯏꯒꯦꯔꯥ, ꯍꯨꯇꯤꯒꯤ ꯇꯔꯞꯇꯒꯤ ꯍꯧꯖꯤꯛꯀꯤ ꯁꯥꯎꯗꯤ ꯑꯔꯕꯀꯤ ꯖꯍꯥꯖ ꯃꯈꯩ ꯊꯤꯡꯕꯒꯤ ꯋꯥ ꯔꯦꯗ ꯁꯤꯗ, ꯃꯗꯩꯗꯤ ꯁ꯭ꯇ꯭ꯔꯦꯠ ꯑꯣꯐ ꯍꯣꯔꯃꯨꯖꯇ ꯀꯩꯅꯣꯝꯒꯤ ꯖꯍꯥꯖ ꯃꯈꯩ, ꯖꯍꯥꯖ ꯑꯅꯤꯒꯤ ꯃꯊꯛꯇ ꯑꯣꯏꯜ ꯇꯦꯡꯀꯔ ꯑꯅꯤꯒꯤ, ꯑꯗꯨꯁꯨ ꯁ꯭ꯇ꯭ꯔꯦꯠ ꯑꯣꯐ ꯍꯣꯔꯃꯨꯖꯇ, ꯑꯗꯨꯁꯨ ꯕꯒꯔ ꯏꯖꯥꯖꯠꯇ ꯆꯠꯄ ꯀꯥꯟꯗ ꯏꯔꯥꯟꯒꯤ ꯇꯔꯞꯇꯒꯤ ꯁ꯭ꯇ꯭ꯔꯥꯏꯛ ꯇꯧꯔꯒ ꯃꯩ ꯊꯥꯗꯣꯛꯄ, ꯑꯗꯨꯒ ꯍꯧꯖꯤꯛ ꯑꯃꯨꯛꯀ USꯀꯤ ꯇꯔꯞꯇꯒꯤ ꯑꯦꯔꯤꯌꯦꯜ ꯑꯦꯇꯦꯛ ꯁꯤꯔꯥꯖ ꯑꯃꯁꯨꯡ ꯁꯤꯔꯥꯖ ꯍꯥꯏꯔꯤꯕ ꯃꯐꯝꯁꯤꯗ ꯑꯃꯦꯔꯤꯀꯥꯒꯤ ꯇꯔꯞꯇꯒꯤ ꯑꯃꯨꯛꯀ ꯁ꯭ꯇ꯭ꯔꯥꯏꯛ ꯇꯧꯕꯒꯤ ꯋꯥꯅꯤ, ꯁꯤꯔꯥꯖ ꯍꯥꯏꯔꯤꯕ ꯃꯐꯝꯁꯤꯗ꯫ ꯃꯗꯩꯗꯤ ꯕꯍꯔꯦꯟꯗ ꯍꯧꯖꯤꯛ ꯑꯜ ꯖꯖꯤꯔꯥꯒꯤ ꯑꯞꯗꯦꯠꯅꯤ, ꯑꯜ ꯖꯖꯤꯔꯥꯁꯤꯅ ꯈꯔ ꯊꯨꯅ ꯂꯥꯛꯏꯀꯣ꯫ ꯕꯍꯔꯦꯟꯗ ꯍꯧꯖꯤꯛ ꯑꯃꯨꯛꯀ ꯁꯥꯏꯔꯦꯟ ꯈꯣꯡꯕꯒꯤ ꯋꯥꯅꯤ, ꯏꯟꯇꯤꯔꯤꯌꯔ ꯃꯤꯅꯤꯁꯇ꯭ꯔꯤꯒꯤ ꯇꯔꯞꯇꯒꯤ ꯁ꯭ꯇꯦꯠꯃꯦꯟꯅꯤꯀꯣ꯫ ꯑꯜ ꯖꯖꯤꯔꯥꯗ ꯃꯗꯩꯗꯤ ꯍꯧꯖꯤꯛ ꯀꯩꯅꯣ ꯑꯞꯗꯦꯠ ꯑꯃ ꯂꯥꯛꯏꯁꯦ, ꯇ꯭ꯔꯝꯞꯀꯤ ꯇꯔꯞꯇꯒꯤ ꯑꯃꯨꯛꯀ ꯍꯨꯇꯤꯒꯤ ꯑꯦꯒꯦꯟꯁꯇ, ꯑꯃꯨꯛꯀ ꯍꯨꯇꯤꯒꯤ ꯑꯦꯒꯦꯟꯁꯇ ꯂꯥꯟ ꯇꯧꯕꯒꯤ ꯋꯥꯅꯤꯀꯣ꯫ ꯇ꯭ꯔꯝꯞꯀꯤ ꯇꯔꯞꯇꯒꯤ ꯍꯧꯖꯤꯛ ꯍꯥꯏꯔꯤꯁꯤꯅꯕꯨ, ꯍꯨꯇꯤꯅ ꯍꯧꯖꯤꯛ ꯁꯥꯎꯗꯤ ꯑꯔꯕꯄꯨ ꯍꯥꯏꯈ꯭ꯔꯦ꯫ ꯃꯗꯩ ꯁꯣꯝꯗꯅ ꯑꯃꯨꯛꯀ ꯏꯖꯔꯥꯌꯦꯜꯒꯤ ꯗ꯭ꯔꯣꯟꯒꯤ ꯑꯦꯇꯦꯛꯇ ꯃꯤꯑꯣꯏ ꯑꯍꯨꯝ ꯁꯍꯤꯗ ꯑꯣꯏꯕꯒꯤ ꯋꯥꯅꯤ ꯁꯥꯎꯗꯔꯟ ꯒꯥꯖꯥꯗ, ꯐꯤꯂꯤꯁꯇꯤꯅꯤꯌꯟ ꯑꯍꯨꯝ꯫ ꯑꯜ ꯖꯖꯤꯔꯥꯒꯤ ꯄꯥꯎ ꯉꯥꯛꯇꯅꯤ ꯑꯩꯅ ꯍꯧꯖꯤꯛ ꯍꯥꯏꯖꯤꯜꯂꯛꯏꯁꯦ꯫ ꯑꯗꯩꯗꯤ ꯍꯧꯖꯤꯛ ꯁꯤꯗ ꯑꯃꯨꯛꯀ ꯗꯦꯂꯤꯒꯦꯁꯟ ꯍꯧꯖꯤꯛꯀꯤ ꯏꯔꯥꯟ ꯑꯃꯁꯨꯡ ꯑꯃꯦꯔꯤꯀꯥꯒꯤ ꯂꯥꯟꯁꯤ ꯗꯤ-ꯏꯁꯀꯦꯂꯦꯠ ꯑꯣꯏꯅꯕ, ꯂꯥꯟꯁꯤ ꯂꯦꯞꯅꯕ ꯑꯃꯨꯛꯀ ꯄꯥꯀꯤꯁꯇꯥꯟꯒꯤ ꯇꯔꯞꯇꯒꯤ, ꯏꯖꯤꯞꯀꯤ ꯇꯔꯞꯇꯒꯤ ꯑꯃꯨꯛꯀ ꯋꯥꯔꯤ ꯁꯥꯟꯅꯕꯁꯦ ꯑꯃꯨꯛꯀ ꯍꯧꯔꯦꯀꯣ, ꯂꯥꯟꯁꯤ ꯂꯦꯞꯍꯟꯕꯒꯤꯗꯃꯛꯇ꯫ ꯁꯤꯁꯨ ꯃꯈꯣꯏꯒꯤ ꯏꯔꯥꯟꯒꯤ ꯕꯥꯒꯦꯍꯤꯒꯤ ꯇꯔꯞꯇꯒꯤ ꯐꯣꯡꯗꯣꯔꯛꯏꯕꯅꯤ꯫ ꯑꯗꯨꯒ ꯍꯧꯖꯤꯛ ꯐꯥꯎꯗ ꯂꯦꯕꯅꯟꯗ 4328 ꯁꯨꯔꯦ ꯏꯖꯔꯥꯌꯦꯜꯒꯤ ꯑꯦꯇꯦꯛꯇ ꯃꯥꯔꯆꯇꯒꯤ ꯍꯧꯖꯤꯛ ꯐꯥꯎꯗ ꯍꯧꯔꯛꯄꯗ ꯁꯍꯤꯗ ꯑꯣꯏꯔꯤꯁꯦ꯫ ꯑꯁꯣꯛꯄꯅꯕꯨ 12,230 ꯂꯦꯕꯅꯟꯗ꯫ ꯑꯗꯩꯗꯤ ꯁꯣꯝꯗꯅꯕꯨ ꯃꯈꯥ ꯇꯥꯕꯗꯅꯕꯨ ꯁ꯭ꯄꯦꯟꯅ ꯋꯥꯔꯜ ꯀꯞ ꯋꯤꯟ ꯑꯣꯏꯔꯦ꯫ ꯁꯤꯗ ꯏꯖꯔꯥꯌꯦꯜ ꯌꯥꯝ ꯁꯥꯊꯤꯅ ꯇꯦꯟꯁꯟꯅꯤ, USꯁꯨ ꯌꯥꯝ ꯁꯥꯊꯤꯅ ꯇꯦꯟꯁꯟꯅꯤ, ꯏꯔꯥꯟꯗꯁꯨ ꯁꯦꯂꯦꯕ꯭ꯔꯦꯠ ꯇꯧꯏ, ꯒꯥꯖꯥꯗꯁꯨ ꯁꯦꯂꯦꯕ꯭ꯔꯦꯠ ꯇꯧꯏ ꯀꯣ꯫ ꯏꯔꯥꯟꯅ, ꯀꯩꯅꯣꯅ, ꯁ꯭ꯄꯦꯟꯅ ꯋꯥꯔꯜ ꯀꯞ ꯉꯝꯍꯧꯕꯁꯤꯒꯤ ꯒꯥꯖꯥꯗꯁꯨ ꯁꯦꯂꯦꯕ꯭ꯔꯦꯠ, ꯑꯗꯩꯗꯤ ꯁ꯭ꯄꯦꯟꯗꯁꯨ, ꯀꯩꯅꯣ, ꯏꯔꯥꯟꯗꯁꯨ ꯁꯦꯂꯦꯕ꯭ꯔꯦꯠ꯫ ꯁꯤꯗ ꯑꯃꯨꯛꯀ ꯑꯜ ꯖꯖꯤꯔꯥꯒꯤ ꯃꯊꯪꯒꯤ ꯑꯞꯗꯦꯠꯅꯕꯨ ꯍꯨꯇꯤꯒꯤ ꯇꯔꯞꯇꯒꯤ ꯁꯥꯎꯗꯤꯒꯤ ꯖꯍꯥꯖ ꯃꯈꯩ ꯆꯠꯍꯟꯗꯕꯒꯤ ꯋꯥꯅꯤ꯫ ꯍꯧꯖꯤꯛ ꯔꯦꯗ ꯁꯤꯗ ꯑꯊꯨꯕꯗ ꯃꯁꯤꯒꯤꯁꯤ ꯃꯈꯣꯏ ꯊꯕꯛꯁꯤ ꯆꯠꯊꯒꯗꯧꯔꯤ꯫ ꯍꯧꯖꯤꯛꯀꯤ ꯔꯦꯗ ꯁꯤ, ꯃꯗꯩꯗꯤ ꯕꯥꯕ ꯑꯜ ꯃꯟꯗꯤꯕꯁꯤꯗ ꯖꯍꯥꯖ ꯃꯈꯩꯁꯦ꯫ ꯃꯁꯤꯗ ꯋꯥꯒꯗꯧꯔꯤꯁꯤ ꯑꯩꯈꯣꯏ ꯃꯤꯅꯤ, ꯑꯩꯈꯣꯏ ꯃꯤꯅꯤ ꯋꯥꯗꯧꯔꯤꯁꯦ꯫ ꯃꯗꯩ ꯈꯂꯤꯜ ꯑꯜ ꯍꯌꯥ ꯑꯁꯤ ꯅ꯭ꯌꯨ ꯍꯃꯥꯁꯀꯤ ꯂꯤꯗꯔ ꯑꯃꯁꯨꯡ ꯃꯈꯣꯏꯒꯤ ꯄꯣꯂꯤꯇꯤꯀꯦꯜ ꯕ꯭ꯌꯨꯔꯣ ꯍꯥꯏꯕ ꯇꯥꯔꯦꯀꯣ, ꯑꯗꯨꯒꯤ ꯂꯨꯆꯤꯡꯕ ꯑꯣꯏꯅ ꯍꯥꯞꯈ꯭ꯔꯦ ꯈꯂꯤꯜ ꯑꯜ ꯍꯌꯥꯁꯦ꯫ ꯈꯂꯤꯜ ꯑꯜ ꯍꯌꯥꯁꯤ ꯃꯃꯥꯡꯗꯁꯨ ꯆꯍꯤ 65 ꯁꯨꯔꯕ ꯃꯤꯑꯣꯏꯅꯤ꯫ ꯃꯃꯥꯡꯗꯁꯨ ꯍꯧꯖꯤꯛꯀꯤ ꯒꯥꯖꯥꯒꯤ ꯁꯤꯁꯐꯥꯌꯔꯒꯤ ꯃꯇꯥꯡꯗ ꯑꯣꯏꯒꯦꯔꯥ, ꯑꯃꯒꯤ ꯃꯇꯥꯡꯗ ꯑꯣꯏꯒꯦꯔꯥ, ꯃꯥꯅ ꯂꯣꯏꯅ ꯃꯀꯣꯛ ꯆꯤꯡꯂꯒꯅꯤ ꯋꯥꯔꯤ ꯁꯥꯟꯅꯈ꯭ꯔꯤꯗꯣ꯫ ꯑꯗꯨꯕꯨ ꯍꯧꯖꯤꯛ ꯀꯅꯥ ꯀꯅꯥꯅꯣ ꯁꯤꯗ ꯐꯩꯔꯦꯡ ꯇꯨꯔꯦꯡ ꯀꯥꯝꯂꯛꯏꯁꯦ, ꯃꯆꯤꯜ ꯃꯈꯥ ꯀꯥꯝꯂꯛꯏꯁꯦ ꯐꯦꯁꯕꯨꯛꯇ? ꯃꯗꯩꯗꯤ ꯁꯣꯝꯗꯅ ꯑꯃꯨꯛꯀ USꯀꯤ ꯐꯦꯁꯤꯂꯤꯇꯤ ꯌꯥꯝꯈ꯭ꯔꯦ ꯍꯧꯖꯤꯛꯀꯤ ꯀꯩꯅꯣꯁꯤꯗ꯫ ꯑꯜ ꯁꯀꯤꯔ ꯑꯦꯌꯥꯔꯄꯣꯔꯠ ꯕꯍꯔꯦꯟ ꯁꯤꯁꯨ ꯌꯥꯝ ꯁꯥꯊꯤꯅ ꯁꯣꯛꯄꯒꯤ ꯋꯥꯅꯤ꯫ ꯑꯗꯨꯒ ꯖꯣꯔꯗꯥꯟꯒꯤ ꯑꯦꯌꯥꯔ ꯕꯦꯁ ꯀꯌꯥ, ꯃꯗꯩꯗꯤ ꯁꯣꯝꯗꯅꯕꯨ ꯀꯨꯋꯦꯠꯀꯤ ꯑꯦꯌꯥꯔ ꯕꯦꯁ ꯀꯌꯥ ꯁꯤꯕ ꯁꯣꯛꯄ ꯌꯥꯝꯂꯦ ꯁꯤꯗ꯫ ꯁꯤꯕ ꯁꯣꯛꯄꯁꯤ ꯌꯥꯝꯂꯦ꯫ ꯄꯨꯡ 8ꯒꯤ ꯄꯥꯎꯗ ꯁꯣꯏꯗꯅꯃꯛꯀꯤ ꯄꯨꯗꯨꯅ ꯂꯥꯛꯀꯅꯤ꯫ ꯉꯁꯤꯗꯤ ꯑꯞꯗꯦꯠ, ꯐꯨꯠꯕꯣꯜ ꯂꯩꯇ꯭ꯔꯕꯅꯤꯅ ꯏꯟꯁꯥ ꯑꯜꯂꯥꯍ ꯁꯣꯏꯗꯅꯃꯛꯀꯤ ꯄꯨꯡ 8ꯒꯤ ꯑꯞꯗꯦꯠꯁꯤ ꯃꯌꯥꯝ ꯉꯥꯏꯕꯤꯌꯨ꯫ ꯁꯤꯗ ꯄꯨꯡ 8 ꯑꯣꯏꯔꯗꯤ ꯏꯟꯗꯤꯌꯥꯗ 8ꯗꯩ 9, 9ꯗꯩ 10, 10:30 ꯇꯥꯔꯦ꯫ ꯀꯨꯋꯦꯠꯇꯁꯨ ꯍꯧꯖꯤꯛ ꯑꯟꯗꯔ ꯑꯦꯇꯦꯛꯅꯤ, ꯏꯔꯥꯟꯒꯤ ꯇꯔꯞꯇꯒꯤ ꯗ꯭ꯔꯣꯟ ꯑꯦꯇꯦꯛꯅꯤ ꯀꯨꯋꯦꯠꯇꯁꯨ꯫ ꯏꯔꯥꯟꯒꯤ ꯇꯔꯞꯇꯒꯤ ꯂꯦꯞꯄꯩ ꯋꯥ ꯂꯩꯇꯦ꯫ ꯏꯔꯥꯟꯒꯤ ꯇꯔꯞꯇꯒꯤ ꯁꯨꯛꯂꯦꯞ ꯂꯦꯞꯇꯦ ꯀꯨꯋꯦꯠ ꯑꯃꯁꯨꯡ ꯃꯗꯩꯗꯤ ꯍꯧꯖꯤꯛ ꯁꯤꯗ ꯂꯣꯏꯅꯃꯛꯇ ꯍꯦꯟꯅ ꯏꯝꯄꯣꯔꯇꯦꯟ ꯑꯞꯗꯦꯠ ꯑꯃ ꯊꯣꯛꯂꯛꯏꯕ ꯍꯥꯏꯕꯨ ꯃꯤꯅꯥꯞꯇ 168 ꯁ꯭ꯀꯨꯜ ꯆꯤꯜꯗ꯭ꯔꯦꯟ ꯍꯥꯠꯈꯤꯕꯗꯣ, ꯑꯗꯨ ꯁꯣꯝꯗ ꯍꯧꯖꯤꯛ ꯄꯥꯎ ꯊꯣꯛꯂꯛꯏꯁꯤ ꯏꯔꯥꯟꯒꯤ ꯇꯔꯞꯇꯒꯤ ꯍꯥꯏꯔꯤꯁꯤ ꯀꯨꯋꯦꯠꯇꯒꯤ ꯂꯣꯟꯆ ꯇꯧꯕꯁꯨ ꯌꯥꯎꯔꯦ ꯍꯧꯖꯤꯛꯀꯤ ꯃꯤꯅꯥꯞꯀꯤ ꯁ꯭ꯀꯨꯜꯗ ꯑꯦꯇꯦꯛ ꯇꯧꯈꯤꯕꯁꯦ꯫ ꯑꯗꯨꯅ ꯍꯧꯖꯤꯛ ꯀꯨꯋꯦꯠꯀꯤ ꯃꯊꯛꯁꯤꯗ ꯌꯥꯝ ꯁꯥꯊꯤꯅ ꯂꯥꯟꯁꯦ ꯇꯥꯔꯛꯑꯕ, ꯌꯥꯝ ꯁꯥꯊꯤꯅ ꯇꯥꯗꯧꯔꯤꯕꯅꯤ꯫ ꯃꯈꯥ ꯇꯥꯕꯗꯤ ꯏꯁꯂꯥꯃꯥꯕꯥꯗ MOU ꯑꯁꯤꯅꯕꯨ USꯀꯤ ꯇꯔꯞꯇ ꯑꯁꯤ ꯃꯈꯩꯁꯤ ꯂꯣꯏꯈ꯭ꯔꯦ, MOU ꯈꯔ ꯆꯥꯏꯗꯅ ꯈꯣꯠꯇꯨꯅ ꯆꯠꯈ꯭ꯔꯕꯅꯤ꯫ ꯂꯦꯕꯅꯟꯗꯁꯨ ꯌꯥꯝꯅ ꯀꯟꯅ ꯂꯥꯟꯁꯤ ꯇꯧꯅꯔꯤ꯫ ꯏꯟꯗꯤꯌꯥꯒꯤ ꯇꯔꯞꯇꯒꯤ ꯑꯦꯗꯚꯥꯏꯁꯅꯤ, ꯁꯤꯇꯤꯖꯟ ꯃꯈꯩ ꯍꯧꯖꯤꯛꯀꯤ ꯏꯔꯥꯟꯒꯤ ꯇ꯭ꯔꯦꯚꯦꯜ ꯇꯧꯒꯅꯨ ꯍꯥꯏꯅ ꯏꯟꯗꯤꯌꯥꯒꯤ ꯃꯤ ꯃꯈꯩꯁꯨ꯫ ꯀꯔꯤꯒꯨꯝꯕ ꯏꯔꯥꯟꯒꯤ ꯃꯊꯛꯁꯤꯗ ꯌꯥꯝꯅ ꯆꯥꯎꯅ ꯂꯥꯟ ꯈꯔ ꯇꯧꯔꯛꯄꯒꯤ ꯐꯤꯕꯝ ꯂꯩꯔꯤꯕ꯭ꯔꯥ? ꯏꯟꯗꯤꯌꯥꯒꯤ ꯇꯔꯞꯇꯒꯤ ꯐꯥꯎꯕ ꯊꯤꯡꯖꯤꯜꯂꯕꯅꯤꯅ ꯇ꯭ꯔꯦꯚꯦꯜꯁ ꯇꯧꯒꯅꯨ ꯍꯥꯏꯅ ꯏꯔꯥꯟꯗ꯫ ꯃꯗꯨꯗꯩꯗꯤ ꯁꯤꯗ ꯀꯅꯥꯗꯥꯒꯤ ꯇꯔꯞꯇꯒꯤꯁꯨ US ꯑꯃꯁꯨꯡ ꯏꯔꯥꯟꯗ, ꯀꯦꯅꯥꯗꯥꯒꯤ ꯇꯔꯞꯇꯒꯤꯁꯨ US ꯑꯃꯁꯨꯡ ꯏꯔꯥꯟꯒꯤ ꯇ꯭ꯔꯦꯚꯦꯜꯁ ꯇꯧꯒꯅꯨ ꯍꯥꯏꯅ ꯁꯤꯚꯤꯂꯤꯌꯟ ꯃꯈꯩꯕꯨ, ꯃꯗꯨꯗꯩꯗꯤ ꯃꯤꯆꯝ ꯃꯈꯩꯕꯨ ꯁꯤ ꯑꯦꯗꯚꯥꯏꯖꯔꯁꯦ ꯀꯔꯤ ꯍꯥꯏꯗꯤ ꯗꯣꯅꯥꯜꯗ ꯇ꯭ꯔꯝꯞꯅ ꯈꯜꯂꯤꯕ ꯋꯥꯈꯜꯁꯦ ꯌꯥꯝꯅ ꯆꯥꯎꯅ ꯏꯔꯥꯟꯒꯤ ꯃꯊꯛꯁꯤꯗ ꯂꯥꯟ ꯇꯧꯕꯒꯤ ꯐꯤꯕꯝ ꯅꯥꯕ ꯌꯥꯝꯅ ꯆꯥꯎꯅ꯫ ꯑꯃꯨꯛꯀ ꯘꯟꯇꯥ 2ꯒꯤ ꯃꯃꯥꯡꯗꯁꯨ ꯑꯦꯂꯥꯔꯠ ꯁꯥꯏꯔꯦꯟꯅꯤ, ꯁꯥꯎꯟ ꯑꯣꯐ ꯕꯦꯍꯔꯦꯟꯗ꯫ ꯃꯁꯤ ꯄꯨꯝꯅꯃꯛꯀꯤ ꯑꯞꯗꯦꯠꯁꯤ ꯃꯩꯇꯩ ꯄꯥꯉꯜꯅ ꯄꯨꯡ 8ꯒꯤ ꯄꯥꯎꯗ ꯄꯨꯔꯒ ꯂꯥꯛꯆꯔꯒꯦ, ꯏꯆꯤꯟ ꯏꯅꯥꯎ ꯃꯌꯥꯝ꯫ ꯄꯥꯎꯁꯦ ꯃꯌꯥꯝ ꯑꯃ ꯂꯩꯔꯦ꯫ ꯃꯌꯥꯝ ꯑꯃ ꯂꯩꯔꯦ ꯍꯥꯏꯕꯗꯤ ꯆꯦꯛ ꯇꯧꯕ ꯃꯊꯧ ꯇꯥꯅꯤ, ꯀꯌꯥꯝ ꯆꯨꯝꯃꯤꯅꯣ, ꯀꯌꯥꯝ ꯆꯨꯝꯗꯕꯅꯣ ꯍꯥꯏꯕꯗꯣ꯫ ꯃꯥꯗ꯭ꯔ ꯍꯨꯇꯤꯒꯁꯨ ꯁꯥꯎꯗꯤ ꯑꯔꯕꯀꯁꯨ ꯍꯧꯖꯤꯛ ꯄꯨꯔꯥ ꯍꯥꯏ ꯇꯦꯟꯁꯟꯗꯅꯤꯀꯣ꯫ ꯍꯨꯇꯤꯒꯤ ꯇꯔꯞꯇꯒꯤꯁꯨ ꯄꯨꯔꯥ ꯅꯣꯡꯃꯩ ꯈꯨꯠꯇ ꯊꯥꯡꯒꯠꯈ꯭ꯔꯦ꯫ ꯊꯥꯡꯒꯠꯂꯒ ꯍꯥꯏꯈ꯭ꯔꯦ, ꯕꯥꯕ ꯑꯜ ꯃꯟꯗꯤꯕ ꯊꯤꯡꯂꯦ ꯍꯥꯏꯅ ꯑꯔꯕꯀꯤ ꯑꯣꯏꯅ꯫ ꯃꯁꯤꯗ ꯋꯥꯒꯗꯧꯔꯤꯁꯦ ꯑꯩꯈꯣꯏ ꯏꯆꯤꯟ ꯏꯅꯥꯎ ꯃꯈꯩ ꯍꯧꯖꯤꯛ ꯗꯃꯥꯝꯗꯒꯤ ꯂꯣꯏꯅ ꯍꯧꯖꯤꯛ ꯖꯤꯗꯥ ꯆꯠꯈ꯭ꯔꯦ꯫ ꯑꯌꯥꯝꯕꯗ ꯖꯤꯗꯥꯗ ꯂꯣꯏꯅ ꯆꯠꯈ꯭ꯔꯦ꯫ ꯖꯤꯗꯥ ꯆꯠꯈ꯭ꯔꯦ ꯍꯥꯏꯕꯗꯤ ꯖꯤꯗꯥꯗ ꯍꯧꯖꯤꯛ ꯂꯣꯏꯅ ꯃꯈꯣꯏ ꯒꯥꯔꯤ ꯒꯨꯔꯥ ꯃꯈꯩꯗꯨ ꯂꯣꯏꯅ ꯍꯧꯖꯤꯛ ꯖꯤꯗꯥꯗ ꯅꯥꯕ ꯍꯧꯖꯤꯛ꯫ ꯗꯃꯥꯝꯗꯗꯤ ꯀꯩꯅꯣꯝꯁꯤ ꯊꯤꯡꯉꯝꯅꯤꯅ, ꯔꯦꯗ ꯁꯤꯁꯤ, ꯁ꯭ꯇ꯭ꯔꯦꯠ ꯑꯣꯐ ꯍꯣꯔꯃꯨꯖꯁꯤ ꯊꯤꯡꯖꯤꯜꯂꯝꯅꯤꯅ ꯑꯌꯥꯝꯕꯗ ꯂꯣꯏ ꯖꯤꯗꯥ ꯆꯠꯅꯈ꯭ꯔꯕ꯫ ꯑꯗꯨ ꯄꯥꯎꯁꯤ ꯏꯆꯤꯟ ꯏꯅꯥꯎ ꯃꯌꯥꯝ ꯁꯤꯗ ꯑꯗꯨꯝ ꯂꯣꯏꯁꯤꯟꯖꯔꯒꯦ ꯉꯁꯤꯒꯤ ꯍꯧꯖꯤꯛꯀꯤ ꯂꯥꯏꯚꯀꯤ ꯑꯞꯗꯦꯠꯁꯦ꯫ ꯏꯟꯁꯥ ꯑꯜꯂꯥ ꯄꯨꯡ 8ꯒꯤꯗ ꯁꯣꯏꯗꯅꯃꯛꯀꯤ ꯃꯩꯇꯩ ꯄꯥꯉꯜꯅ ꯄꯥꯎ ꯄꯨꯔꯒ ꯂꯥꯛꯆꯒꯅꯤ꯫ ꯕ꯭ꯔꯦꯀꯤꯡ ꯑꯣꯏꯕ ꯄꯥꯎ ꯃꯌꯥꯝ ꯑꯃ ꯇ꯭ꯋꯤꯇꯔꯗꯒꯤ ꯑꯃ ꯑꯃꯗꯒꯤ ꯂꯧꯈꯠꯂꯒ꯫ ꯑꯗꯨ ꯉꯁꯤꯁꯤ ꯈꯛꯇꯪ, ꯅꯥꯔꯞ ꯈꯛꯇꯪ ꯑꯩ ꯄꯣꯊꯥꯖꯒꯦ꯫ ꯐꯦꯁꯕꯨꯛꯇ ꯊꯕꯛ ꯃꯆꯥ ꯑꯃꯈꯛ ꯂꯩ, ꯑꯗꯨꯝ ꯈꯛꯇ ꯀ꯭ꯂꯤꯌꯥꯔ ꯇꯧꯊꯣꯛꯂꯝꯈꯤꯒꯦ꯫ ꯋꯥꯔꯧꯕ ꯌꯥꯗꯦ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯁꯂꯥꯝ ꯑꯂꯩꯀꯨꯝ꯫